ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯖꯤꯔꯤꯕꯥꯝꯗ ꯃꯤꯑꯣꯏ ꯇꯔꯨꯛ ꯍꯥꯠꯈꯤꯕ ꯀꯨꯀꯤ ꯈꯨꯠꯂꯥꯏ ꯄꯥꯏꯕꯁꯤꯡꯅꯤ꯫ ꯁꯤ.ꯑꯦꯝ. ꯕꯤꯔꯦꯟ ꯋꯥꯈꯜ ꯃꯄꯨꯡ ꯐꯥꯗꯕ ꯃꯤꯑꯣꯏꯅꯤ, ꯄꯥꯎꯅꯤꯂꯥꯟ ꯍꯥꯎꯀꯤꯞ꯫ ꯊꯥ ꯑꯁꯤꯒꯤ 11ꯗ ꯖꯤꯔꯤꯕꯥꯝꯒꯤ ꯖꯀꯨꯔꯥꯗꯣꯗ ꯀꯨꯀꯤ ꯃꯤꯂꯤꯇꯦꯟꯠꯁꯤꯡꯅ ꯐꯥꯔꯕ ꯃꯇꯨꯡꯗ ꯃꯤꯑꯣꯏꯕꯒꯤ ꯂꯤꯆꯠꯀꯤ ꯋꯥꯡꯃꯗ ꯌꯥꯝꯅ ꯇꯝꯊꯤꯕ ꯃꯤꯑꯣꯠ ꯃꯤꯅꯩ ꯆꯠꯊꯔꯕ ꯃꯇꯨꯡ ꯃꯤꯍꯥꯠ ꯊꯤꯅ ꯍꯥꯠꯈꯤꯕꯗꯨ ꯀꯨꯀꯤ ꯈꯨꯠꯂꯥꯏ ꯄꯥꯏꯕꯁꯤꯡꯅꯅꯤ꯫ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯋꯥꯈꯜ ꯃꯄꯨꯡ ꯐꯥꯗꯕ, ꯑꯣꯏꯗꯕ ꯉꯥꯡꯕ ꯃꯤꯑꯣꯏ ꯑꯃꯅꯤ ꯍꯥꯏꯅ ꯇꯣꯉꯥꯟꯕ ꯑꯦꯗꯃꯤꯅꯤꯁꯇ꯭ꯔꯦꯁꯟ ꯗꯤꯃꯥꯟ ꯇꯧꯕꯗ ꯌꯥꯎꯔꯤꯕ ꯀꯨꯀꯤꯒꯤ ꯑꯦꯝ.ꯑꯦꯜ.ꯑꯦ. ꯄꯥꯎꯅꯤꯂꯥꯟ ꯍꯥꯎꯀꯤꯞꯅ ꯐꯣꯡꯗꯣꯛꯈ꯭ꯔꯦ꯫ ꯋꯥꯐꯝ ꯑꯁꯤ ꯅꯦꯁꯅꯦꯜ ꯃꯤꯗꯤꯌꯥꯗ ꯗꯤ ꯋꯥꯌꯔꯅ ꯂꯧꯕ ꯏꯟꯇꯔꯚ꯭ꯌꯨꯗ ꯑꯦꯝ.ꯑꯦꯜ.ꯑꯦ. ꯄꯥꯎꯅꯤꯂꯥꯟ ꯍꯥꯎꯀꯤꯞꯅ ꯐꯣꯡꯗꯣꯛꯈꯤꯕꯅꯤ꯫ ꯏꯟꯇꯔꯚ꯭ꯌꯨ ꯑꯗꯨꯗ ꯖꯤꯔꯤꯕꯥꯝꯗ ꯂꯩꯕ ꯃꯆꯥ ꯑꯍꯨꯝ ꯂꯩꯔꯕꯤ ꯃꯥꯔ ꯅꯨꯄꯤ ꯑꯃ ꯌꯥꯝꯅ ꯇꯝꯊꯤꯅ ꯍꯥꯠꯈꯤꯕ ꯑꯗꯨꯒ ꯃꯔꯤ ꯂꯩꯅꯅ ꯖꯤꯔꯤꯕꯥꯝꯗ ꯊꯥ ꯑꯁꯤꯒꯤ 11ꯗ ꯀꯨꯀꯤ ꯈꯨꯠꯂꯥꯏ ꯄꯥꯏꯕꯁꯤꯡꯅ ꯑꯉꯥꯡ ꯌꯥꯎꯅ ꯃꯤꯑꯣꯏ ꯇꯔꯨꯛ ꯑꯗꯨ ꯐꯥꯔꯕ ꯃꯇꯨꯡꯗ ꯍꯥꯠꯈꯤꯕꯅꯤ ꯍꯥꯏꯅ ꯐꯣꯡꯗꯣꯛꯈ꯭ꯔꯦ꯫ ꯑꯗꯨꯕꯨ ꯑꯉꯥꯡ ꯌꯥꯎꯅ ꯃꯤꯑꯣꯏ ꯇꯔꯨꯛ ꯑꯗꯨ ꯐꯥꯕꯒꯤ ꯐꯣꯇꯣ ꯑꯃ ꯀꯨꯀꯤꯒꯤ ꯁꯣꯁꯤꯌꯦꯜ ꯃꯤꯗꯤꯌꯥ ꯋꯥꯠꯁꯑꯦꯞ ꯒ꯭ꯔꯨꯞꯇ ꯚꯥꯏꯔꯦꯜ ꯆꯠꯂꯛꯈꯤ ꯍꯥꯏꯅ ꯇꯣꯉꯥꯟ ꯇꯣꯉꯥꯟꯕ ꯁꯣꯁꯤꯌꯦꯜ ꯃꯤꯗꯤꯌꯥꯒꯤ ꯄ꯭ꯂꯦꯠꯐꯣꯔꯝ ꯀꯌꯥꯗ ꯐꯣꯡꯗꯣꯛꯅꯔꯛꯈꯤꯕ ꯑꯗꯨꯅ ꯃꯔꯝ ꯑꯣꯏꯔꯒ ꯍꯥꯏꯔꯤꯕ ꯑꯉꯥꯡ ꯌꯥꯎꯅ ꯄꯨꯟꯅ ꯃꯤꯑꯣꯏ ꯇꯔꯨꯛ ꯑꯗꯨ ꯃꯥꯔ ꯅꯨꯄꯤ ꯑꯃꯕꯨ ꯃꯤꯍꯥꯠ ꯊꯤꯅ ꯍꯥꯠꯈꯤꯕꯒꯤ ꯊꯧꯗꯣꯛ ꯑꯗꯨꯒ ꯀꯨꯀꯤ ꯈꯨꯠꯂꯥꯏ ꯄꯥꯏꯕꯁꯤꯡꯅ ꯍꯥꯠꯄ ꯑꯣꯏꯒꯅꯤ ꯍꯥꯏꯅꯁꯨ ꯃꯍꯥꯛꯅ ꯏꯟꯇꯔꯚ꯭ꯌꯨ ꯑꯗꯨꯗ ꯐꯣꯡꯗꯣꯛꯈꯤ꯫ ꯏꯟꯇꯔꯚ꯭ꯌꯨ ꯑꯗꯨꯗꯒꯤ ꯃꯈꯥ ꯆꯠꯊꯔꯛꯄ ꯑꯣꯏꯅ ꯑꯦꯝ.ꯑꯦꯜ.ꯑꯦ. ꯄꯥꯎꯅꯤꯂꯥꯟ ꯍꯥꯎꯀꯤꯞꯅ ꯃꯈꯥ ꯇꯥꯅ ꯍꯥꯏ, ꯆꯤꯐ ꯃꯤꯅꯤꯁꯇꯔ ꯅꯣꯡꯊꯣꯝꯕꯝ ꯕꯤꯔꯦꯟ ꯍꯥꯏꯔꯤꯕ ꯃꯤꯑꯣꯏ ꯑꯁꯤ ꯋꯥꯈꯜ ꯃꯄꯨꯡ ꯐꯥꯗꯕ, ꯑꯣꯏꯗꯕ ꯉꯥꯡꯕ ꯃꯤꯑꯣꯏ ꯑꯃꯅꯤ꯫ ꯃꯍꯥꯛꯀꯤ ꯃꯐꯝꯗ ꯁꯤ.ꯑꯦꯝ. ꯕꯤꯔꯦꯟꯕꯨ ꯃꯅꯤꯄꯨꯔꯒꯤ ꯂꯩꯉꯥꯛ ꯃꯄꯨ ꯑꯃ ꯑꯣꯏꯔꯒ ꯑꯆꯨꯝꯕ ꯃꯤꯆꯪ ꯃꯤꯈꯥꯏ ꯅꯥꯏꯗꯅ ꯊꯕꯛ ꯇꯧꯔꯛꯀꯅꯤ ꯍꯥꯏꯕ ꯊꯥꯖꯕ ꯉꯝꯗꯦ꯫ ꯀꯔꯤꯒꯨꯝꯕ ꯁꯤ.ꯑꯦꯝ. ꯕꯤꯔꯦꯟꯕꯨ ꯆꯤꯐ ꯃꯤꯅꯤꯁꯇꯔ ꯑꯃ ꯑꯣꯏꯕ ꯅꯠꯇ꯭ꯔꯒꯅ ꯑꯣꯏꯗꯕ ꯍꯥꯏꯕꯒꯤ ꯃꯇꯥꯡꯗ ꯊꯥꯖꯕꯒꯤ ꯚꯣꯠ ꯊꯥꯗꯅꯕꯒꯤ ꯃꯊꯧ ꯇꯥꯔꯕꯗꯤ ꯕꯤ.ꯖꯦ.ꯄꯤ. ꯄꯥꯔꯇꯤꯒꯤ ꯑꯣꯏꯅ ꯂꯩꯔꯤꯕ ꯀꯨꯀꯤ ꯑꯦꯝ.ꯑꯦꯜ.ꯑꯦ. ꯇꯔꯨꯛꯅ ꯁꯤ.ꯑꯦꯝ. ꯕꯤꯔꯦꯟꯒꯤ ꯃꯥꯏꯀꯩꯗ ꯀꯩꯗꯧꯉꯩꯗ ꯚꯣꯠ ꯄꯤꯔꯣꯏ ꯍꯥꯏꯅꯁꯨ ꯑꯦꯝ.ꯑꯦꯜ.ꯑꯦ. ꯄꯥꯎꯅꯤꯂꯥꯟ ꯍꯥꯎꯀꯤꯞꯅ ꯐꯣꯡꯗꯣꯛꯈꯤ꯫ ꯀꯨꯀꯤ ꯑꯦꯝ.ꯑꯦꯜ.ꯑꯦꯁꯤꯡꯅ ꯃꯅꯤꯄꯨꯔꯗ ꯏꯪ ꯇꯞꯄ ꯍꯟꯖꯤꯜꯂꯛꯅꯕ ꯁꯤ.ꯑꯦꯝ. ꯕꯤꯔꯦꯟꯅ ꯋꯥꯔꯤ ꯁꯥꯟꯅꯗꯨꯅ ꯍꯣꯠꯅꯔꯤ ꯍꯥꯏꯅ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯁꯨꯄ꯭ꯔꯤꯝ ꯀꯣꯔꯠꯇ ꯐꯣꯡꯗꯣꯛꯈꯤꯕ ꯋꯥꯐꯝ ꯑꯗꯨ ꯑꯔꯥꯟꯕꯅꯤ꯫ ꯃꯤꯅꯤꯠ 34 ꯁꯥꯡꯕ ꯁꯛꯅꯥꯏꯔꯕ ꯂꯩꯕꯥꯛ ꯑꯁꯤꯒꯤ ꯁꯤꯅꯤꯌꯔ ꯖꯔꯅꯦꯂꯤꯁ ꯀꯔꯟ ꯊꯥꯄꯔꯅ ꯂꯧꯕ ꯏꯟꯇꯔꯚ꯭ꯌꯨ ꯑꯗꯨꯗ ꯂꯩꯕꯥꯛ ꯑꯁꯤꯒꯤ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯆꯤꯐ ꯃꯤꯅꯤꯁꯇꯔꯕꯨ ꯁꯧꯒꯠꯇꯨꯅ ꯂꯩꯔꯤ꯫ ꯁꯤ.ꯑꯦꯝ. ꯕꯤꯔꯦꯟꯕꯨ ꯍꯣꯝ ꯃꯤꯅꯤꯁꯇꯔ ꯑꯃꯤꯠ ꯁꯥꯍꯅ ꯁꯧꯒꯠꯄꯒꯤ ꯃꯔꯝꯗꯤ ꯃꯍꯥꯛꯅ ꯏꯟꯇꯔꯚ꯭ꯌꯨ ꯑꯗꯨꯗ ꯐꯣꯡꯗꯣꯛꯎ ꯍꯥꯏꯕ ꯌꯥꯈꯤꯗꯦ꯫ ꯏꯟꯇꯔꯚ꯭ꯌꯨ ꯑꯗꯨꯒꯤ ꯃꯈꯥ ꯆꯠꯊꯔꯛꯄ ꯑꯣꯏꯅ ꯏꯟꯇꯔꯚ꯭ꯌꯨꯌꯔ ꯀꯔꯟ ꯊꯥꯄꯔꯅ ꯍꯪꯕ ꯋꯥꯍꯪ ꯑꯃꯒꯤ ꯄꯥꯎꯈꯨꯝ ꯄꯤꯔꯗꯨꯅ MLA ꯄꯥꯎꯂꯤꯂꯥꯟ ꯍꯥꯎꯀꯤꯞꯅ ꯃꯈꯥ ꯇꯥꯅ ꯍꯥꯏ, ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯪ ꯁꯣꯛ 2017ꯇ ꯁ꯭ꯇꯦꯠ ꯑꯃꯗ ꯏꯪ ꯇꯞꯄ ꯁꯥꯟꯇꯤ ꯂꯩꯕ ꯂꯝꯗꯝ ꯑꯃ ꯑꯣꯏꯍꯟꯕ ꯉꯝꯗ꯭ꯔꯕ ꯂꯩꯉꯥꯛ ꯑꯗꯨꯗꯤ ꯂꯩꯔꯨꯕꯒꯤ ꯃꯊꯧ ꯇꯥꯗꯦ ꯍꯥꯏꯅ ꯐꯣꯡꯗꯣꯛꯈꯤꯕ ꯋꯥꯐꯝ ꯑꯗꯨꯒꯤ ꯑꯣꯟꯅ ꯇꯩꯅꯅ ꯊꯕꯛ ꯇꯧꯕ ꯃꯤꯑꯣꯏ ꯑꯃꯅꯤ ꯍꯥꯏꯅꯁꯨ ꯃꯍꯥꯛꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯃꯔꯥꯜ ꯁꯤꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯅꯤꯄꯨꯔꯒꯤ ꯆꯤꯡꯒꯤ ꯗꯤꯁꯇ꯭ꯔꯤꯛ ꯃꯉꯥꯗ ꯑꯍꯥꯟꯕ ꯑꯣꯏꯅ ꯑꯦꯗꯚꯥꯟꯁ ꯃꯦꯗꯤꯀꯦꯜ ꯐꯦꯁꯤꯂꯤꯇꯤ ꯐꯪꯂꯒꯅꯤ꯫ ꯆꯤꯡꯒꯤ ꯃꯅꯨꯡ ꯍꯟꯖꯤꯟꯕ ꯖꯒꯥꯁꯤꯡꯗ ꯑꯍꯦꯟꯕ ꯃꯦꯗꯤꯀꯦꯜ ꯐꯦꯁꯤꯂꯤꯇꯤ ꯐꯪꯍꯟꯅꯕ ꯁꯦꯟꯇꯔꯅ ꯂꯨꯄꯥ ꯂꯥꯈ 10,466.11 ꯁꯦꯡꯁꯟ ꯇꯧꯔꯛꯈ꯭ꯔꯦ꯫ ꯃꯅꯤꯄꯨꯔ ꯑꯍꯥꯟꯕ ꯑꯣꯏꯅ ꯆꯤꯡꯒꯤ ꯗꯤꯁꯇ꯭ꯔꯤꯛ ꯃꯉꯥ ꯆꯥꯟꯗꯦꯜ, ꯎꯈ꯭ꯔꯨꯜ, ꯖꯤꯔꯤꯕꯥꯝ, ꯁꯦꯅꯥꯄꯇꯤ ꯑꯃꯗꯤ ꯇꯃꯦꯡꯂꯣꯡꯗ ꯑꯦꯗꯚꯥꯟꯁ ꯃꯦꯗꯤꯀꯦꯜ ꯐꯦꯁꯤꯂꯤꯇꯤ ꯐꯪꯂꯒꯅꯤ꯫ ꯅꯧꯅ ꯗꯤꯁꯇ꯭ꯔꯤꯛꯁꯤꯡ ꯑꯁꯤꯗ ꯐꯪꯒꯗꯧꯔꯤꯕ ꯑꯅꯥ ꯂꯥꯌꯦꯡꯒꯤ ꯈꯨꯗꯣꯡꯆꯥꯕꯁꯤꯡ ꯑꯁꯤꯒꯤ ꯃꯅꯨꯡꯗ CT scan, MRI ꯑꯃꯗꯤ ICU service ꯐꯪꯍꯟꯕꯒ ꯂꯣꯏꯅꯅ ꯁꯨꯄꯔ ꯁ꯭ꯄꯦꯁꯤꯌꯦꯂꯤꯇꯤꯒꯤ ꯈꯨꯗꯣꯡꯆꯥꯕꯁꯨ ꯐꯪꯂꯒꯅꯤ꯫ ꯆꯨꯔꯆꯥꯟꯄꯨꯔ ꯗꯤꯁꯇ꯭ꯔꯤꯛꯀꯤ ꯑꯣꯏꯅꯗꯤ ꯃꯦꯗꯤꯀꯦꯜ ꯀꯣꯂꯦꯖ ꯑꯃ ꯍꯥꯟꯅꯅ ꯂꯤꯡꯈꯠꯇꯨꯅ ꯂꯩꯈ꯭ꯔꯕꯅꯤ꯫ PM development NEꯒꯤ ꯏꯅꯤꯁꯤꯌꯦꯇꯤꯚ ꯃꯈꯥꯗ ꯂꯨꯄꯥ ꯀ꯭ꯔꯣꯔ 104.66 ꯁꯦꯡꯁꯟ ꯇꯧꯗꯨꯅ ꯍꯦꯜꯊ ꯀꯦꯌꯔ ꯏꯟꯐ꯭ꯔꯥꯁ꯭ꯇ꯭ꯔꯛꯆꯔ ꯑꯃꯁꯨꯡ ꯀ꯭ꯋꯥꯂꯤꯇꯤ ꯃꯦꯗꯤꯀꯦꯜ ꯁꯔꯚꯤꯁꯀꯤ ꯂꯝꯗ ꯆꯥꯎꯅ ꯈꯦꯠꯅꯕ ꯂꯩꯔꯤꯕꯁꯤ ꯀꯣꯛꯍꯟꯅꯕ ꯃꯤꯠꯌꯦꯡ ꯊꯝꯂꯤ ꯍꯥꯏꯔꯤ꯫ ꯍꯤꯔꯝ ꯑꯁꯤꯒ ꯃꯔꯤ ꯂꯩꯅꯅ ꯃꯤꯅꯤꯁꯇ꯭ꯔꯤ ꯑꯣꯐ ꯗꯣꯅꯔꯒꯤ ꯃꯥꯏꯀꯩꯗꯒꯤ ꯃꯅꯤꯄꯨꯔꯒꯤ ꯆꯤꯐ ꯁꯦꯀ꯭ꯔꯦꯇꯔꯤꯗ ꯁ꯭ꯇꯦꯠ ꯑꯁꯤꯒꯤ ꯗꯤꯁꯇ꯭ꯔꯤꯛ ꯃꯉꯥꯗ ꯑꯦꯗꯚꯥꯟꯁ ꯃꯦꯗꯤꯀꯦꯜ ꯐꯦꯁꯤꯂꯤꯇꯤ ꯐꯪꯍꯟꯒꯅꯤ ꯍꯥꯏꯅ ꯈꯪꯍꯜꯂꯛꯈ꯭ꯔꯦ꯫ ꯚꯥꯔꯠ ꯁꯔꯀꯥꯔꯅ ꯃꯅꯤꯄꯨꯔꯒꯤ ꯑꯣꯏꯅ ꯂꯨꯄꯥ ꯂꯥꯈ 10,466.11 ꯁꯦꯡꯁꯟ ꯇꯧꯔꯦ꯫ ꯍꯥꯏꯔꯤꯕ ꯁꯦꯟꯐꯝ ꯑꯁꯤ ꯃꯅꯨꯡ ꯍꯟꯖꯤꯟꯕ ꯆꯤꯡꯒꯤ ꯗꯤꯁꯇ꯭ꯔꯤꯛꯁꯤꯡꯗ ꯑꯍꯦꯟꯕ ꯑꯅꯥ ꯂꯥꯌꯦꯡꯒꯤ ꯈꯨꯗꯣꯡꯆꯥꯕ ꯐꯪꯍꯟꯅꯕꯅꯤ꯫ ꯁꯦꯟꯐꯝꯁꯤꯡ ꯑꯁꯤ ꯆꯥꯟꯗꯦꯜ ꯗꯤꯁꯇ꯭ꯔꯤꯛꯇ ꯂꯩꯕ ꯗꯤꯁꯇ꯭ꯔꯤꯛ ꯍꯣꯁꯄꯤꯇꯥꯜꯗ ꯁꯨꯄꯔ ꯁ꯭ꯄꯦꯁꯤꯌꯦꯂꯤꯇꯤ ꯐꯪꯍꯟꯅꯕ ꯂꯨꯄꯥ ꯀ꯭ꯔꯣꯔ 1,55,31,995, ꯎꯈ꯭ꯔꯨꯜꯗ ꯁꯨꯄꯔ ꯁ꯭ꯄꯦꯁꯤꯌꯦꯂꯤꯇꯤ ꯈꯨꯗꯣꯡꯆꯥꯕ ꯐꯪꯍꯟꯅꯕ ꯂꯨꯄꯥ ꯀ꯭ꯔꯣꯔ 9,41,45,850, ꯖꯤꯔꯤꯕꯥꯝꯗ ꯁꯨꯄꯔ ꯁ꯭ꯄꯦꯁꯤꯌꯦꯂꯤꯇꯤ ꯈꯨꯗꯣꯡꯆꯥꯕ ꯐꯪꯍꯟꯅꯕ ꯂꯨꯄꯥ ꯀ꯭ꯔꯣꯔ 6,16,40,316, ꯁꯦꯅꯥꯄꯇꯤꯒꯤ ꯂꯨꯄꯥ ꯀ꯭ꯔꯣꯔ 12,15,41,902, ꯇꯃꯦꯡꯂꯣꯡꯒꯤ ꯂꯨꯄꯥ ꯀ꯭ꯔꯣꯔ 11, 95,22,169 ꯍꯥꯏꯔꯤꯕ ꯁꯦꯟꯐꯝꯁꯤꯡ ꯑꯁꯤ ꯀꯥꯏꯊꯣꯔꯛꯈ꯭ꯔꯦ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯣꯕꯥꯏꯜ ꯏꯟꯇꯔꯅꯦꯠꯀꯤ ꯑꯊꯤꯡꯕ ꯅꯕꯦꯝꯕꯔ 23 ꯐꯥꯎꯕ ꯁꯥꯡꯗꯣꯛꯈ꯭ꯔꯦ꯫ CRPFꯀꯤ ꯀꯝꯄꯅꯤꯁꯤꯡ ꯑꯁꯤ ꯐꯥꯎꯕꯗ ꯂꯣꯏꯅ ꯊꯨꯡꯂꯕ ꯌꯥꯏ꯫ ꯖꯤꯔꯤꯕꯥꯝꯒꯤ ꯊꯧꯗꯣꯛ ꯃꯇꯨꯡ ꯁ꯭ꯇꯦꯠ ꯑꯁꯤꯗ ꯍꯧꯖꯤꯛ ꯑꯣꯏꯔꯛꯂꯤꯕ ꯇꯪꯗꯨ ꯂꯩꯇꯥꯗꯕ ꯐꯤꯕꯝ ꯑꯁꯤꯒꯤ ꯃꯔꯤ ꯂꯩꯅꯅ ꯗꯤꯁꯇ꯭ꯔꯤꯛ ꯇꯔꯦꯠꯇ ꯊꯝꯂꯛꯈꯤꯕ ꯏꯟꯇꯔꯅꯦꯠ ꯑꯃꯁꯨꯡ ꯗꯥꯇꯥ ꯁꯔꯚꯤꯁꯀꯤ ꯑꯊꯤꯡꯕ ꯊꯥ ꯑꯁꯤꯒꯤ 23ꯒꯤ ꯅꯨꯃꯤꯗꯥꯡ ꯋꯥꯏꯔꯝ ꯄꯨꯡ 5 ꯐꯥꯎꯕ ꯁꯥꯡꯗꯣꯛꯈ꯭ꯔꯦ꯫ ꯑꯃꯔꯣꯝꯗ, ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯗꯥꯏꯔꯦꯛꯇꯤꯚ ꯃꯇꯨꯡ ꯏꯟꯅ ꯅꯧꯅ CRPFꯀꯤ ꯀꯝꯄꯅꯤ 50 ꯃꯅꯤꯄꯨꯔꯗ ꯗꯤꯄ꯭ꯂꯣꯏ ꯇꯧꯅꯕ ꯈꯪꯍꯜꯂꯛꯈꯤꯕꯒꯤ ꯃꯇꯨꯡꯗ ꯍꯌꯦꯡ ꯐꯥꯎꯕꯒꯤ ꯃꯅꯨꯡꯗ ꯀꯝꯄꯅꯤꯁꯤꯡ ꯑꯁꯤ ꯁꯨꯅ ꯊꯨꯡꯂꯕ ꯌꯥꯏ ꯍꯥꯏꯔꯤ꯫ ꯉꯁꯤ ꯃꯅꯤꯄꯨꯔ ꯁꯔꯀꯥꯔꯒꯤ ꯀꯃꯤꯁꯅꯔ ꯍꯣꯝ ꯑꯦꯟ ꯑꯁꯣꯛ ꯀꯨꯃꯥꯔꯅ ꯊꯣꯛꯈꯤꯕ ꯑꯣꯔꯗꯔ ꯑꯃꯒꯤ ꯃꯇꯨꯡ ꯏꯟꯅ ꯏꯝꯐꯥꯜ ꯏꯁ, ꯏꯝꯐꯥꯜ ꯋꯦꯁ, ꯊꯧꯕꯥꯜ, ꯕꯤꯁꯅꯨꯄꯨꯔ, ꯀꯛꯆꯤꯡ, ꯀꯥꯡꯄꯣꯛꯄꯤ ꯑꯃꯁꯨꯡ ꯆꯨꯔꯆꯥꯟꯄꯨꯔꯗ VSAT ꯑꯃꯁꯨꯡ VPN service ꯌꯥꯎꯅ ꯃꯣꯕꯥꯏꯜ ꯏꯟꯇꯔꯅꯦꯠ ꯑꯃꯁꯨꯡ ꯃꯣꯕꯥꯏꯜ ꯗꯥꯇꯥꯁꯤꯡ ꯑꯊꯤꯡꯕ ꯊꯝꯂꯛꯈꯤꯕꯗꯨ ꯃꯈꯥ ꯇꯥꯅ ꯊꯥ ꯑꯁꯤꯒꯤ 23ꯒꯤ ꯅꯨꯃꯤꯗꯥꯡ ꯋꯥꯏꯔꯝ ꯄꯨꯡ 5 ꯐꯥꯎꯕ ꯁꯥꯡꯗꯣꯛꯈ꯭ꯔꯦ꯫ ꯍꯥꯏꯔꯤꯕ ꯑꯊꯤꯡꯕ ꯑꯁꯤ ꯊꯨꯒꯥꯏꯗꯨꯅ ꯊꯕꯛ ꯇꯧꯔꯝꯕꯁꯤꯡ ꯑꯗꯨꯒꯤ ꯃꯊꯛꯇ ꯑꯥꯏꯟꯒꯤ ꯑꯣꯏꯕ ꯑꯦꯛꯁꯟ ꯂꯧꯈꯠꯀꯅꯤ ꯍꯥꯏꯔꯤ꯫ ꯑꯃꯔꯣꯝꯗ, ꯖꯤꯔꯤꯕꯥꯝꯒꯤ ꯊꯧꯗꯣꯛ ꯃꯇꯨꯡ ꯁ꯭ꯇꯦꯠ ꯑꯁꯤꯗ ꯅꯧꯅ ꯑꯣꯏꯔꯛꯂꯤꯕ ꯂꯣ ꯑꯦꯟ ꯑꯣꯔꯗꯔꯒꯤ ꯐꯤꯕꯝꯒ ꯃꯔꯤ ꯂꯩꯅꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯑꯍꯦꯟꯕ CRPFꯀꯤ ꯀꯝꯄꯅꯤ 50 ꯊꯥꯖꯤꯟꯅꯅꯕ ꯍꯧꯈꯤꯕ ꯅꯤꯡꯊꯧꯀꯥꯕ ꯅꯨꯃꯤꯠꯇ ꯂꯧꯈꯤꯕ ꯋꯥꯔꯦꯞꯀꯤ ꯃꯇꯨꯡ ꯏꯟꯅ ꯉꯔꯥꯡꯗꯒꯤ ꯍꯧꯅ CRPFꯀꯤ ꯀꯝꯄꯅꯤꯁꯤꯡ ꯏꯟꯗꯤꯌꯟ ꯑꯦꯌꯔ ꯐꯣꯔꯁꯀꯤ ꯑꯈꯟꯅꯕ ꯐ꯭ꯂꯥꯏꯠ ꯊꯨꯡꯂꯕ ꯍꯧꯔꯦ꯫ ꯉꯁꯤꯁꯨ ꯃꯈꯥ ꯇꯥꯅ ꯑꯊꯦꯡꯕ ꯐꯥꯎꯕꯗ ꯑꯍꯦꯟꯕ ꯀꯝꯄꯅꯤ ꯀꯌꯥ ꯊꯨꯡꯂꯛꯈꯤ꯫ ꯄꯨꯟꯅ ꯀꯝꯄꯅꯤ 50 ꯑꯁꯤ ꯍꯌꯦꯡ ꯅꯨꯃꯤꯗꯥꯡ ꯋꯥꯏꯔꯝ ꯑꯊꯦꯡꯕ ꯐꯥꯎꯕꯗ ꯊꯨꯡꯕ ꯂꯣꯏꯔꯕ ꯌꯥꯏ ꯍꯥꯏꯔꯤ꯫ ꯀꯝꯄꯅꯤꯁꯤꯡ ꯑꯗꯨ ꯏꯝꯐꯥꯜꯗ ꯁꯨꯅ ꯊꯨꯡꯂꯕꯒ ꯃꯤꯅꯤꯁꯇ꯭ꯔꯤ ꯑꯣꯐ ꯍꯣꯝ ꯑꯦꯐꯤꯌꯔꯁ ꯑꯃꯗꯤ ꯁ꯭ꯇꯦꯠ ꯒꯚꯔꯟꯃꯦꯟꯠꯀ ꯇꯥꯟꯅꯔꯒ ꯀꯔꯝ ꯀꯔꯝꯕ ꯖꯒꯥꯁꯤꯡꯗ ꯗꯤꯄ꯭ꯂꯣꯏ ꯇꯧꯒꯗꯒꯦ ꯍꯥꯏꯕꯗꯨ ꯂꯦꯞꯊꯣꯛꯀꯅꯤ꯫ ꯃꯅꯤꯄꯨꯔꯗ ꯊꯨꯡꯂꯒꯗꯕ ꯄꯨꯟꯅ CRPFꯀꯤ ꯀꯝꯄꯅꯤ 50 ꯑꯁꯤꯒꯤ ꯃꯅꯨꯡꯗ 35ꯗꯤ CRPFꯀꯤꯅꯤ, ꯑꯗꯨꯒ 15ꯅ BSFꯀꯤꯅꯤ꯫ ꯃꯁꯤꯒꯤ ꯃꯃꯥꯡꯗꯁꯨ CRPFꯀꯤ ꯀꯝꯄꯅꯤ 15 ꯑꯃꯁꯨꯡ BSFꯀꯤ ꯀꯝꯄꯅꯤ ꯃꯉꯥ ꯊꯨꯡꯂꯛꯈ꯭ꯔꯕꯅꯤ꯫ ꯏꯔꯥꯡ ꯑꯁꯤ ꯍꯦꯛ ꯊꯣꯛꯂꯛꯈꯤꯕꯗꯒꯤ ꯍꯧꯖꯤꯛ ꯐꯥꯎꯕꯗ ꯁ꯭ꯇꯦꯠ ꯑꯁꯤꯗ ꯄꯨꯟꯅ CRPFꯀꯤ ꯀꯝꯄꯅꯤ 218 ꯊꯨꯡꯂꯛꯈ꯭ꯔꯕꯅꯤ꯫ ꯅꯧꯅ ꯊꯨꯡꯂꯒꯗꯕ ꯀꯝꯄꯅꯤ 50 ꯑꯁꯤ ꯊꯥꯔꯒ ꯄꯨꯟꯅ ꯀꯝꯄꯅꯤ 268 ꯁꯨꯒꯗꯧꯔꯤꯕꯅꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯃꯅꯤꯄꯨꯔ ꯌꯥꯎꯅ ꯅꯣꯔꯠ ꯏꯁ ꯁ꯭ꯇꯦꯠꯁꯤꯡꯗ ꯗꯤꯂꯤꯃꯤꯇꯦꯁꯟ ꯊꯤꯟꯊꯕꯒꯤ ꯃꯔꯝ ꯁꯨꯄ꯭ꯔꯤꯝ ꯀꯣꯔꯠꯅ ꯍꯪꯈ꯭ꯔꯦ꯫ ꯃꯅꯤꯄꯨꯔꯗ ꯏꯔꯥꯡ ꯂꯩꯕꯗꯒꯤ ꯗꯤꯂꯤꯃꯤꯇꯦꯁꯟꯒꯤ ꯄ꯭ꯔꯣꯁꯦꯁꯇ ꯊꯤꯟꯊꯔꯕꯁꯨ ꯏꯔꯥꯡ ꯂꯩꯇꯕ ꯅꯥꯒꯥꯂꯦꯟ ꯑꯃꯁꯨꯡ ꯑꯔꯨꯅꯥꯆꯜ ꯄ꯭ꯔꯗꯦꯁꯅ ꯊꯤꯟꯊꯕꯒꯤ ꯃꯔꯝ ꯀꯔꯤꯒꯤꯅꯣ? Chief Justice of India Sanjiv Khanna ꯑꯃꯗꯤ ꯖꯁꯇꯤꯁ PV Sanjay Kumar ꯑꯅꯤꯒꯤ ꯕꯦꯟꯆ ꯑꯃꯅ ꯂꯩꯕꯥꯛ ꯑꯁꯤꯒꯤ ꯇꯧꯐꯝ ꯊꯣꯛꯄ ꯗꯤꯂꯤꯃꯤꯇꯦꯁꯟ ꯄ꯭ꯔꯣꯁꯦꯁ 2020ꯗ ꯄ꯭ꯔꯁꯤꯗꯦꯟꯁꯤꯌꯦꯜ ꯑꯣꯔꯗꯔ ꯊꯣꯛꯈ꯭ꯔꯕ ꯐꯥꯎꯕꯗ ꯃꯅꯤꯄꯨꯔ ꯑꯃꯁꯨꯡ ꯑꯋꯥꯡ ꯅꯣꯡꯄꯣꯛꯀꯤ ꯑꯇꯩ ꯁ꯭ꯇꯦꯠꯁꯤꯡꯅ ꯊꯤꯟꯊꯗꯨꯅ ꯂꯩꯕꯒꯤ ꯃꯔꯝ ꯀꯔꯤꯒꯤꯅꯣ ꯍꯥꯏꯅ ꯍꯪꯈ꯭ꯔꯦ꯫ ꯂꯩꯕꯥꯛꯄꯣꯛꯄ ꯅꯨꯃꯤꯠꯇ ꯁꯨꯄ꯭ꯔꯤꯝ ꯀꯣꯔꯠꯅ ꯌꯨꯅꯤꯌꯟ ꯒꯣꯚꯔꯟꯃꯦꯟꯠꯅ ꯃꯇꯝ ꯀꯨꯏꯅ ꯅꯥꯒꯥꯂꯦꯟ, ꯑꯔꯨꯅꯥꯆꯜ ꯄ꯭ꯔꯗꯦꯁ ꯑꯃꯁꯨꯡ ꯃꯅꯤꯄꯨꯔꯗ ꯗꯤꯂꯤꯃꯤꯇꯦꯁꯟꯒꯤ ꯊꯕꯛ ꯂꯣꯏꯁꯤꯟꯗꯅ ꯂꯩꯕꯁꯤꯗ ꯑꯦꯛꯁꯟ ꯑꯃꯠꯇ ꯂꯧꯗꯨꯅ ꯂꯩꯔꯤꯕ ꯀꯔꯤꯒꯤꯅꯣ? ꯁ꯭ꯇꯦꯠ ꯁꯔꯀꯥꯔꯁꯤꯡꯅ ꯗꯤꯂꯤꯃꯤꯇꯦꯁꯟ ꯊꯤꯟꯊꯔꯤꯕꯁꯤꯒꯤ ꯃꯔꯝ ꯆꯥꯕ ꯑꯣꯏꯅ ꯎꯠꯅꯕ ꯍꯣꯠꯅꯗꯨꯅ ꯂꯩꯔꯤ꯫ ꯁꯣꯁꯤꯌꯣ ꯄꯣꯂꯤꯇꯤꯀꯦꯜ ꯏꯟꯚꯥꯏꯔꯟꯃꯦꯟꯠꯅ ꯃꯔꯝ ꯑꯣꯏꯔꯒ ꯗꯤꯂꯤꯃꯤꯇꯦꯁꯟꯒꯤ ꯊꯕꯛ ꯈꯨꯔꯧ ꯊꯥꯡꯗꯨꯅ ꯂꯩꯕꯅꯤ ꯍꯥꯏꯅ ꯃꯔꯝ ꯄꯤꯔꯤꯕ ꯑꯁꯤ ꯌꯥꯐꯝ ꯊꯣꯛꯇꯦ ꯍꯥꯏꯅ ꯐꯣꯡꯗꯣꯛꯂꯗꯨꯅ ꯗꯤꯂꯤꯃꯤꯇꯦꯁꯟꯒꯤ ꯊꯕꯛ ꯑꯁꯤ ꯂꯩꯕꯥꯛꯀꯤ ꯁ꯭ꯇꯦꯆꯨꯇꯔꯤ ꯃꯦꯟꯗꯦꯠ ꯑꯃꯅꯤ꯫ ꯃꯁꯤꯗ ꯃꯇꯝ ꯌꯩꯊꯣꯛ ꯌꯩꯊꯣꯛꯇꯨꯅ ꯂꯩꯕ ꯃꯔꯝ ꯆꯥꯗꯦ꯫ ꯏꯂꯦꯛꯁꯟ ꯀꯃꯤꯁꯟ ꯑꯣꯐ ꯏꯟꯗꯤꯌꯥꯅ Representation of People's Act 1950ꯒꯤ section 8Aꯒꯤ ꯃꯈꯥꯗ ꯗꯤꯂꯤꯃꯤꯇꯦꯁꯟꯒꯤ ꯊꯕꯛ ꯄꯥꯏꯈꯠꯄꯒꯤ ꯃꯊꯧ ꯂꯣꯏꯁꯤꯟꯗꯕ ꯌꯥꯃꯛ ꯌꯥꯗꯕꯅꯤ꯫ ꯂꯩꯕꯥꯛꯀꯤ ꯄ꯭ꯔꯁꯤꯗꯦꯟꯠꯅ ꯗꯤꯂꯤꯃꯤꯇꯦꯁꯟꯒꯤ ꯃꯇꯥꯡꯗ ꯑꯣꯔꯗꯔ ꯊꯣꯛꯈ꯭ꯔꯕꯗꯤ ꯏꯂꯦꯛꯁꯟ ꯀꯃꯤꯁꯟꯅ ꯗꯤꯂꯤꯃꯤꯇꯦꯁꯟ ꯇꯧꯔꯣꯏ ꯍꯥꯏꯕꯒꯤ ꯍꯛ ꯂꯩꯇꯦ꯫ ꯑꯗꯨꯕꯨ ꯍꯧꯈꯤꯕ ꯆꯍꯤ 4ꯒꯤ ꯃꯇꯝ ꯑꯁꯤꯗ ꯗꯤꯂꯤꯃꯤꯇꯦꯁꯟꯒꯤ ꯊꯕꯛ ꯂꯣꯏꯁꯤꯟꯗꯅ ꯂꯩꯔꯤꯕꯁꯤ ꯀꯔꯤ ꯇꯧꯗꯨꯅ ꯂꯩꯕꯒꯤꯅꯣ? ꯑꯁꯥꯝꯗ ꯄ꯭ꯔꯁꯤꯗꯦꯟꯠꯅ ꯅꯣꯇꯤꯁ ꯊꯣꯛꯄꯒ ꯏꯪ 2020ꯗ ꯗꯤꯂꯤꯃꯤꯇꯦꯁꯟꯒꯤ ꯊꯕꯛ ꯂꯣꯏꯁꯤꯟꯕ ꯉꯝꯂꯒ ꯑꯔꯨꯅꯥꯆꯜ ꯄ꯭ꯔꯗꯦꯁ, ꯅꯥꯒꯥꯂꯦꯟ ꯑꯃꯗꯤ ꯃꯅꯤꯄꯨꯔꯗ ꯂꯣꯏꯁꯤꯟꯕ ꯉꯝꯗ꯭ꯔꯤꯕ ꯀꯔꯤꯒꯤꯅꯣ? ꯃꯅꯤꯄꯨꯔꯒꯤ ꯑꯣꯏꯅꯗꯤ ꯍꯧꯖꯤꯛ ꯁ꯭ꯇꯦꯠ ꯑꯁꯤꯗ ꯑꯀꯟꯕ ꯏꯔꯥꯡ ꯑꯃ ꯃꯥꯌꯣꯛꯅꯔꯤꯕꯁꯤꯅ ꯗꯤꯂꯤꯃꯤꯇꯦꯁꯟꯒꯤ ꯊꯕꯛ ꯄꯥꯏꯈꯠꯄꯗ ꯈꯨꯗꯣꯡꯆꯥꯗꯕ ꯂꯩ ꯍꯥꯏꯕꯗꯨ ꯌꯥꯔꯒꯦ, ꯑꯗꯨꯒ ꯏꯔꯥꯡ ꯂꯩꯇꯕ ꯑꯔꯨꯅꯥꯆꯜ ꯄ꯭ꯔꯗꯦꯁ ꯑꯃꯁꯨꯡ ꯅꯥꯒꯥꯂꯦꯟꯗ ꯗꯤꯂꯤꯃꯤꯇꯦꯁꯟꯒꯤ ꯊꯕꯛ ꯂꯣꯏꯁꯤꯟꯗ꯭ꯔꯤꯕꯁꯤꯗꯤ ꯀꯔꯤꯒꯤꯅꯣ ꯍꯥꯏꯅ ꯀꯣꯔꯠ ꯑꯁꯤꯅ ꯍꯪꯈꯤ꯫ ꯁꯨꯄ꯭ꯔꯤꯝ ꯀꯣꯔꯠꯀꯤ ꯋꯥꯐꯝ ꯑꯁꯤꯒꯤ ꯄꯥꯎꯈꯨꯝ ꯄꯤꯔꯗꯨꯅ ꯑꯦꯗꯤꯁꯅꯦꯜ ꯁꯣꯂꯤꯁꯤꯇꯔ ꯖꯦꯅꯔꯦꯜ ꯅꯇꯔꯥꯖꯅ ꯑꯋꯥꯡ ꯅꯣꯡꯄꯣꯛ ꯁ꯭ꯇꯦꯠꯁꯤꯡꯗ ꯗꯤꯂꯤꯃꯤꯇꯦꯁꯟꯒꯤ ꯊꯕꯛ ꯄꯥꯏꯈꯠꯄꯗ ꯑꯔꯨꯕ ꯈꯨꯗꯣꯡꯆꯥꯗꯕ ꯀꯌꯥ ꯃꯥꯌꯣꯛꯅꯩ꯫ ꯑꯋꯥꯡ ꯅꯣꯡꯄꯣꯛ ꯁ꯭ꯇꯦꯠ ꯄꯨꯝꯕ ꯑꯁꯤ ꯃꯤꯌꯥꯝꯅ ꯁꯦꯟꯁꯤꯇꯤꯚ ꯑꯣꯏꯕ ꯂꯝꯗꯝ ꯑꯣꯏꯕꯅ ꯂꯩꯉꯥꯛꯅ ꯀꯥꯟꯅꯗꯕꯗ ꯏꯔꯥꯡ ꯊꯣꯛꯍꯟꯕ ꯄꯥꯝꯗꯦ꯫ ꯂꯩꯉꯥꯛꯅ ꯊꯕꯛ ꯄꯥꯏꯈꯠꯄ ꯃꯇꯝꯗ ꯌꯥꯝꯅ ꯆꯦꯛꯁꯤꯟꯅ ꯇꯨꯡ ꯃꯥꯡ ꯌꯦꯡꯗꯨꯅ ꯄꯥꯝꯗꯕ ꯊꯧꯗꯣꯛ ꯊꯣꯛꯍꯟꯗꯅꯕ ꯍꯣꯠꯅꯕꯗ ꯃꯇꯝ ꯊꯤꯟꯊꯕꯅꯤ꯫ ꯑꯔꯨꯅꯥꯆꯜ ꯄ꯭ꯔꯗꯦꯁꯀꯤ ꯃꯇꯥꯡꯗ ꯅꯇꯔꯥꯖꯅ ꯂꯣꯀꯦꯜ ꯀꯝꯃꯨꯅꯤꯇꯤꯗ ꯗꯤꯂꯤꯃꯤꯇꯦꯁꯟꯒꯤ ꯃꯥꯌꯣꯛꯇ ꯂꯦꯞꯇꯨꯅ ꯂꯩꯕꯗꯒꯤ ꯊꯕꯛ ꯑꯁꯤ ꯊꯤꯟꯊꯕꯅꯤ꯫ ꯅꯥꯒꯥꯂꯦꯟꯒꯤ ꯑꯣꯏꯅ ꯇ꯭ꯔꯥꯏꯕꯦꯜ ꯒ꯭ꯔꯨꯞꯁꯤꯡꯅ ꯗꯤꯂꯤꯃꯤꯇꯦꯁꯟ ꯇꯧꯕꯒꯤ ꯃꯥꯌꯣꯛꯇ ꯈꯣꯡꯖꯪ ꯐꯥꯎꯕ ꯆꯪꯁꯤꯟꯗꯨꯅ ꯂꯩꯔꯤ꯫ ꯃꯔꯝ ꯑꯁꯤꯅ ꯅꯥꯒꯥꯂꯦꯟ ꯑꯃꯁꯨꯡ ꯑꯔꯨꯅꯥꯆꯜ ꯄ꯭ꯔꯗꯦꯁꯀꯤ ꯃꯇꯥꯡꯗ ꯀꯨꯞꯅ ꯈꯟꯅꯗꯨꯅ ꯍꯛꯊꯦꯡꯅꯅ ꯃꯤꯌꯥꯝꯅ ꯀꯔꯤ ꯋꯥꯈꯜꯂꯣꯟ ꯂꯩꯕꯒꯦ ꯍꯥꯏꯕꯗꯨ ꯊꯤꯗꯣꯛꯄꯒꯤ ꯔꯤꯄꯣꯔꯠ ꯑꯗꯨ ꯉꯥꯏꯅꯔꯤ ꯍꯥꯏꯅ ꯄꯥꯎꯈꯨꯝ ꯄꯤꯈꯤ꯫ ꯃꯗꯨꯗ ꯀꯣꯔꯠ ꯑꯁꯤꯅ ꯁ꯭ꯇꯦꯇꯔꯤ ꯃꯦꯟꯗꯦꯠ ꯍꯥꯏꯕꯁꯤꯗꯤ ꯇꯧꯐꯝ ꯊꯣꯛꯄꯅꯤ, ꯇꯧꯒꯗꯕꯅꯤ, ꯅꯠꯇ꯭ꯔꯒꯗꯤ ꯈꯨꯗꯣꯡꯆꯥꯗꯕ ꯃꯥꯌꯣꯛꯅꯕ ꯌꯥꯏ ꯍꯥꯏꯕ ꯑꯀꯟꯕ ꯋꯥꯐꯝ ꯊꯝꯂꯗꯨꯅ ꯁꯦꯛꯁꯟ 8Aꯒꯤ ꯃꯈꯥꯗ ꯗꯤꯁꯇꯔꯕ ꯑꯦꯔꯤꯌꯥꯗ ꯗꯤꯂꯤꯃꯤꯇꯦꯁꯟꯒꯤ ꯊꯕꯛ ꯊꯤꯟꯊꯕ ꯌꯥꯏ꯫ ꯍꯧꯖꯤꯛꯇꯤ ꯐꯤꯕꯝ ꯐꯒꯠꯄꯒ ꯂꯣꯏꯅꯅ ꯗꯤꯀ꯭ꯂꯥꯁꯤꯐꯥꯏꯗ ꯇꯧꯔꯕ ꯑꯦꯔꯤꯌꯥꯗꯗꯤ ꯗꯤꯂꯤꯃꯤꯇꯦꯁꯟ ꯆꯠꯊꯕ ꯍꯥꯏꯕꯁꯤ ꯃꯦꯟꯗꯦꯇꯔꯤ ꯑꯣꯏꯔꯦ ꯍꯥꯏꯕ ꯋꯥꯐꯝ ꯊꯝꯈꯤ꯫ ꯄꯤꯇꯤꯁꯅꯔꯒꯤ ꯃꯥꯏꯀꯩꯗ ꯀꯦꯁ ꯊꯦꯡꯅꯈꯤꯕ ꯑꯦꯗꯚꯣꯀꯦꯠ G ꯒꯥꯡꯃꯩꯅ ꯁ꯭ꯇꯦꯠ ꯑꯍꯨꯝꯗ ꯗꯤꯂꯤꯃꯤꯇꯦꯁꯟꯒꯤ ꯊꯕꯛ ꯊꯋꯥꯏ ꯌꯥꯎꯗꯕ ꯑꯁꯤ ꯀꯟꯁꯇꯤꯇ꯭ꯌꯨꯁꯟꯒꯤ ꯑꯥꯔꯇꯤꯀꯜ 14ꯒꯤ ꯃꯈꯥꯗ ꯐꯟꯗꯥꯃꯦꯟꯇꯦꯜ ꯔꯥꯏꯠ ꯑꯣꯐ ꯏꯀ꯭ꯋꯦꯂꯤꯇꯤ ꯄꯤꯕꯗꯨ ꯚꯥꯏꯑꯣꯂꯦꯠ ꯇꯧꯕꯅꯤ꯫ ꯏꯪ 2020ꯗ ꯊꯣꯛꯈꯤꯕ ꯄ꯭ꯔꯁꯤꯗꯦꯟꯁꯤꯌꯦꯜ ꯑꯣꯔꯗꯔ ꯑꯁꯥꯝꯅ ꯃꯄꯨꯡ ꯐꯥꯅ ꯄꯥꯡꯊꯣꯛꯂꯒ ꯅꯥꯒꯥꯂꯦꯟ, ꯑꯔꯨꯅꯥꯆꯜ ꯄ꯭ꯔꯗꯦꯁ ꯑꯃꯗꯤ ꯃꯅꯤꯄꯨꯔꯅ ꯀꯔꯤꯒꯤ ꯄꯥꯡꯊꯣꯛꯄ ꯉꯝꯗꯕꯅꯣ ꯍꯥꯏꯅ ꯍꯪꯈꯤ꯫ ꯀꯣꯔꯠ ꯑꯁꯤꯅ ꯃꯊꯪ ꯆꯍꯤ ꯏꯪ 2025ꯒꯤ ꯖꯅꯋꯥꯔꯤ ꯊꯥꯗ ꯑꯃꯨꯛ ꯍꯟꯅ ꯗꯤꯂꯤꯃꯤꯇꯦꯁꯟꯒꯤ ꯃꯇꯥꯡꯗ ꯈꯟꯅꯒꯅꯤ ꯍꯥꯏꯅ ꯃꯇꯝ ꯂꯦꯞꯂꯗꯨꯅ ꯑꯦꯗꯤꯁꯅꯦꯜ ꯁꯣꯂꯤꯁꯤꯇꯔ ꯖꯦꯅꯔꯦꯜꯗ ꯃꯔꯤ ꯂꯩꯅꯕ ꯁ꯭ꯇꯦꯠ ꯑꯍꯨꯝꯒꯤ ꯂꯩꯉꯥꯛꯇ ꯗꯤꯂꯤꯃꯤꯇꯦꯁꯟꯒꯤ ꯊꯕꯛ ꯄꯥꯏꯈꯠꯅꯕ ꯈꯪꯍꯟꯒꯗꯕꯅꯤ ꯍꯥꯏꯈꯤꯅꯁꯨ ꯄꯥꯎꯁꯤꯗ ꯃꯈꯥ ꯇꯥꯅ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯅꯤꯄꯨꯔꯗ ILP ꯆꯠꯅꯍꯟꯕꯒꯤ ꯃꯥꯌꯣꯛꯇ ꯋꯥꯀꯠꯂꯛꯄꯒ ꯃꯔꯤ ꯂꯩꯅꯅ ACꯅ ꯁ꯭ꯇꯦꯠ ꯁꯔꯀꯥꯔꯗ ꯆꯌꯣꯜ 8ꯒꯤ ꯃꯅꯨꯡꯗ ꯄꯥꯎꯈꯨꯝ ꯄꯤꯅꯕ ꯈꯟꯈ꯭ꯔꯦ꯫ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯕ ꯑꯁꯤꯕꯨ ꯁꯤꯡꯅꯗꯨꯅ ꯁꯨꯄ꯭ꯔꯤꯝ ꯀꯣꯔꯠꯇ ꯋꯥꯀꯠꯂꯛꯄꯒ ꯃꯔꯤ ꯂꯩꯅꯅ ꯃꯅꯤꯄꯨꯔ ꯁꯔꯀꯥꯔꯗ ꯆꯌꯣꯜ 8ꯒꯤ ꯃꯅꯨꯡꯗ ꯄꯥꯎꯈꯨꯝ ꯄꯤꯔꯛꯅꯕ ꯂꯩꯕꯥꯛꯀꯤ ꯈ꯭ꯋꯥꯏꯗꯒꯤ ꯋꯥꯡꯕ ꯀꯣꯔꯠ ꯑꯁꯤꯅ ꯈꯪꯍꯜꯂꯛꯈ꯭ꯔꯦ꯫ ꯅꯤꯡꯁꯤꯡꯕ ꯌꯥꯕꯗꯤ, ꯑꯔꯨꯅꯥꯆꯜ ꯄ꯭ꯔꯗꯦꯁ, ꯅꯥꯒꯥꯂꯦꯟ ꯑꯃꯗꯤ ꯃꯤꯖꯣꯔꯥꯝꯒꯤ ꯃꯊꯪꯗ ꯃꯅꯤꯄꯨꯔꯗ ILP system ꯆꯠꯅꯍꯟꯕ ꯃꯔꯤꯁꯨꯕ ꯁ꯭ꯇꯦꯠ ꯑꯣꯏꯔꯤꯕꯅꯤ꯫ ꯖꯁꯇꯤꯁ ꯔꯤꯁꯤꯀꯦꯁ ꯔꯣꯏ ꯑꯃꯗꯤ SVN ꯚꯥꯇꯤꯒꯤ ꯕꯦꯟꯆ ꯑꯃꯅ ꯅꯕꯦꯝꯕꯔ 20ꯗ ꯃꯅꯤꯄꯨꯔ ꯂꯩꯉꯥꯛꯀꯤ ꯀꯥꯎꯟꯁꯤꯜꯗ ꯆꯌꯣꯜ 8ꯒꯤ ꯃꯅꯨꯡꯗ ꯄꯥꯎꯈꯨꯝ ꯄꯤꯔꯛꯅꯕ ꯈꯪꯍꯜꯂꯛꯈꯤꯕꯅꯤ꯫ ꯁꯨꯄ꯭ꯔꯤꯝ ꯀꯣꯔꯠꯅ ꯀꯨꯝꯖꯥ ꯏꯪ 2022ꯒꯤ ꯖꯅꯋꯥꯔꯤ 3ꯗ ꯑꯝꯔꯥ ꯕꯪꯒꯥꯂꯤ ꯀꯧꯕ ꯑꯣꯔꯒꯅꯥꯏꯖꯦꯁꯟ ꯑꯃꯅ ꯃꯅꯤꯄꯨꯔꯗ ILP system ꯆꯠꯅꯍꯟꯕꯒꯤ ꯃꯥꯌꯣꯛꯇ ꯋꯥꯀꯠꯂꯛꯄꯒ ꯃꯔꯤ ꯂꯩꯅꯅ ꯁꯦꯟꯇꯔ ꯑꯃꯁꯨꯡ ꯁ꯭ꯇꯦꯠ ꯒꯣꯚꯔꯟꯃꯦꯟꯠ ꯑꯅꯤꯗ ꯅꯣꯇꯤꯁ ꯄꯤꯔꯛꯈꯤꯕꯅꯤ꯫ ꯋꯥꯀꯠ ꯆꯦꯔꯣꯜ ꯑꯁꯤꯗ ꯃꯅꯤꯄꯨꯔꯗ ꯃꯁꯥꯒꯤ ꯃꯌꯨꯝ ꯂꯩꯇꯕ ꯅꯟ ꯏꯟꯗꯤꯖꯤꯅꯁ ꯃꯤꯑꯣꯏꯁꯤꯡ ꯆꯪꯊꯣꯛ ꯆꯪꯁꯤꯟ ꯇꯧꯕ ꯃꯇꯝꯗ ꯁ꯭ꯇꯦꯠ ꯒꯣꯚꯔꯟꯃꯦꯟꯠꯗ ꯑꯊꯤꯡꯕ ꯄꯤꯕꯒꯤ ꯁꯛꯇꯤ ꯄꯤꯔꯦ꯫ ꯑꯁꯤꯒꯨꯝꯕ ꯗ꯭ꯔꯥꯀꯣꯅꯤꯌꯟ ILP system ꯑꯁꯤ ꯚꯥꯔꯠ ꯁꯔꯀꯥꯔꯒꯤ ꯁꯣꯁꯤꯌꯦꯜ ꯏꯟꯇꯤꯒ꯭ꯔꯦꯁꯟ ꯄꯣꯂꯤꯁꯤ, ꯗꯤꯕꯂꯞꯃꯦꯟꯠ ꯑꯃꯗꯤ ꯇꯦꯛꯅꯣꯂꯣꯖꯤꯒꯤ ꯂꯝꯗ ꯈꯨꯃꯥꯡ ꯆꯥꯎꯁꯤꯟꯕ ꯑꯁꯤꯒ ꯇꯥꯏꯑꯣꯟꯅꯩ꯫ ꯏꯟꯅꯔ ꯂꯥꯏꯟ ꯄꯔꯃꯤꯠꯅ ꯃꯅꯤꯄꯨꯔ ꯇꯨꯔꯤꯖꯝꯗ ꯈꯨꯔꯧ ꯊꯥꯡꯍꯜꯂꯤ꯫ ꯁ꯭ꯇꯦꯠꯀꯤ ꯏꯟꯀꯝ ꯂꯥꯛꯅꯕꯒꯤ ꯃꯔꯨꯑꯣꯏꯕ ꯃꯔꯝ ꯑꯣꯏꯔꯤꯕ ꯇꯨꯔꯤꯖꯝꯒ ILPꯒ ꯆꯨꯁꯤꯟꯅꯕ ꯋꯥꯠꯂꯤ ꯍꯥꯏꯕ ꯃꯔꯝ ꯀꯌꯥ ꯄꯤꯔꯗꯨꯅ ꯃꯅꯤꯄꯨꯔ ꯏꯟꯅꯔ ꯂꯥꯏꯟ ꯄꯔꯃꯤꯠ ꯒꯥꯏꯗꯂꯥꯏꯟ 2019 ꯑꯁꯤꯕꯨꯁꯨ ꯁꯤꯡꯅꯔꯛꯈꯤꯕꯅꯤ꯫ ꯅꯤꯡꯁꯤꯡꯕ ꯌꯥꯕꯗꯤ ꯃꯅꯤꯄꯨꯔꯗ ꯆꯠꯅꯔꯤꯕ ILP ꯑꯁꯤꯅ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 14, 15, 19 ꯑꯃꯗꯤ 21ꯒꯤ ꯃꯈꯥꯗ ꯂꯩꯕꯥꯛ ꯑꯁꯤꯒꯤ ꯁꯤꯇꯤꯖꯦꯟ ꯑꯃꯗ ꯄꯤꯔꯤꯕ ꯐꯟꯗꯥꯃꯦꯟꯇꯦꯜ ꯔꯥꯏꯠ ꯑꯗꯨ ꯚꯥꯏꯑꯣꯂꯦꯠ ꯇꯧꯔꯦ ꯍꯥꯏꯅ ꯃꯔꯥꯜ ꯁꯤꯔꯗꯨꯅ ILP guideline 2019 Manipur ꯂꯩꯉꯥꯛꯇ ꯄꯤꯐꯝ ꯊꯣꯛꯇꯕ ꯑꯍꯦꯟꯕ ꯁꯛꯇꯤ ꯄꯤꯗꯨꯅ ꯁ꯭ꯇꯦꯠ ꯑꯁꯤꯒꯤ ꯃꯤꯑꯣꯏ ꯅꯠꯇꯕ ꯂꯩꯕꯥꯛꯀꯤ ꯑꯇꯩ ꯃꯐꯝꯗꯒꯤ ꯃꯤꯑꯣꯏꯁꯤꯡ ꯃꯅꯤꯄꯨꯔꯗ ꯆꯪꯊꯣꯛ ꯆꯪꯁꯤꯟ ꯇꯧꯕꯗ ꯑꯊꯤꯡꯕ ꯀꯌꯥ ꯄꯤꯔꯦ ꯍꯥꯏꯅ ꯁꯨꯄ꯭ꯔꯤꯝ ꯀꯣꯔꯠꯇ ꯋꯥꯀꯠꯂꯛꯈꯤꯕꯅꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯨꯀꯤ MLA 10 ꯇꯦꯔꯣꯔꯤꯁꯅꯤ ꯂꯥꯎꯊꯣꯛꯅꯕ ꯗꯥꯕꯤ ꯇꯧꯈ꯭ꯔꯦ꯫ ꯅꯥꯎꯔꯦꯝ ꯑꯄꯨꯟꯕ ꯃꯩꯔꯥ ꯄꯥꯏꯕꯤ ꯂꯨꯞꯅ ꯁꯤꯟꯗꯨꯅ ꯉꯁꯤ ꯄꯥꯟꯊꯣꯏꯕꯤ ꯀꯩꯊꯦꯜ ꯃꯆꯥꯗ ꯂꯝꯗꯝ ꯑꯗꯨꯒꯤ ꯃꯩꯔꯥ ꯄꯥꯏꯕꯤꯁꯤꯡꯅ ꯁꯔꯨꯛ ꯌꯥꯗꯨꯅ ꯚꯥꯔꯠꯀꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯃꯅꯤꯄꯨꯔꯗ ꯊꯣꯛꯂꯤꯕ ꯏꯔꯥꯡ ꯑꯁꯤ ꯑꯊꯨꯕꯗ ꯂꯣꯏꯁꯤꯟꯗꯕ ꯇꯥꯔꯕꯗꯤ ꯏꯟꯗꯤꯌꯥꯗ ꯄꯨꯟꯖꯔꯔꯣꯏ ꯍꯥꯏꯕ ꯈꯣꯡꯖꯪ ꯆꯪꯁꯤꯜꯂꯛꯄ ꯌꯥꯏ ꯍꯥꯏꯕ ꯈꯣꯜꯂꯥꯎꯒ ꯂꯣꯏꯅꯅ ꯋꯥꯀꯠ ꯃꯤꯐꯝ ꯆꯠꯊꯈ꯭ꯔꯦ꯫ ꯈꯣꯡꯖꯪ ꯑꯗꯨꯗ ꯀꯨꯀꯤ MLA 10 ꯇꯦꯔꯣꯔꯤꯁꯅꯤ ꯍꯥꯏꯅ ꯂꯥꯎꯊꯣꯛꯎ, ꯃꯅꯤꯄꯨꯔꯗ NRC ꯆꯠꯅꯍꯜꯂꯨ, ꯁꯨ ꯈꯨꯗꯛꯇ ꯂꯧꯊꯣꯛꯎ, ꯀꯨꯀꯤ MLA 10 disqualify ꯇꯧꯒꯗꯕꯅꯤ ꯍꯥꯏꯕ ꯈꯣꯜꯂꯥꯎ ꯀꯌꯥ ꯂꯥꯎꯈꯤ꯫ ꯈꯣꯡꯖꯪ ꯑꯗꯨꯗ ꯁꯔꯨꯛ ꯌꯥꯈꯤꯕꯤ ꯅꯥꯎꯔꯦꯝ ꯑꯄꯨꯟꯕ ꯃꯩꯔꯥ ꯄꯥꯏꯕꯤ ꯂꯨꯞꯀꯤ ꯊꯧꯃꯤꯁꯤꯡꯅ ꯐꯣꯡꯗꯣꯛꯈꯤꯕꯗ, ꯀꯨꯀꯤꯖꯧ ꯅꯥꯔꯀꯣ ꯇꯦꯔꯣꯔꯤꯁꯅ ꯖꯤꯔꯤꯕꯥꯝꯗ ꯄꯤꯛꯂꯤꯕ ꯑꯉꯥꯡ ꯃꯆꯥ ꯌꯥꯎꯅ ꯅꯨꯄꯤ ꯀꯌꯥ ꯏꯖꯠ ꯃꯥꯡꯍꯜꯂꯕ ꯃꯇꯨꯡ ꯇꯝꯊꯤꯅ ꯑꯣꯠ ꯅꯩꯗꯨꯅ ꯍꯥꯠꯄꯗ ꯚꯥꯔꯠ ꯁꯔꯀꯥꯔꯅ ꯇꯨꯃꯤꯟꯅ ꯌꯦꯡꯗꯨꯅ ꯂꯩꯕꯒꯤ ꯃꯔꯝ ꯀꯔꯤꯒꯤꯅꯣ? ꯃꯁꯤ ꯃꯅꯤꯄꯨꯔꯕꯨ ꯊꯨꯒꯥꯏꯅꯕ ꯁꯤꯟꯕꯅꯤ꯫ ꯏꯟꯗꯤꯌꯥ ꯒꯚꯔꯟꯃꯦꯟꯠꯅ ꯃꯅꯤꯄꯨꯔ ꯃꯤꯌꯥꯝꯕꯨ ꯃꯈꯣꯏꯒꯤ ꯄ꯭ꯔꯖꯥꯅꯤ ꯍꯥꯏꯅ ꯈꯟꯕ ꯉꯝꯗꯕ ꯀꯨꯀꯤꯁꯤꯡꯒ ꯂꯧꯇꯨꯅꯗꯨꯅ ꯃꯤꯆꯝ ꯀꯌꯥ ꯍꯥꯠꯄ ꯈꯨꯗꯛꯇ ꯂꯦꯞꯀꯗꯕꯅꯤ꯫ ꯀꯔꯤꯒꯨꯝꯕ ꯂꯦꯞꯇꯕ ꯇꯥꯔꯕꯗꯤ ꯃꯅꯤꯄꯨꯔ ꯑꯁꯤ ꯏꯟꯗꯤꯌꯥꯗꯒꯤ ꯇꯣꯉꯥꯟꯅ ꯂꯩꯖꯔꯒꯦ ꯍꯥꯏꯕ ꯈꯣꯜꯂꯥꯎ ꯂꯥꯛꯄ ꯌꯥꯏ꯫ ꯃꯅꯤꯄꯨꯔꯗ ꯂꯩꯔꯤꯕ CSOꯁꯤꯡ ꯑꯃꯗꯤ ꯑꯣꯔꯒꯅꯥꯏꯖꯦꯁꯟ ꯈꯨꯗꯤꯡꯃꯛ ꯄꯨꯟꯅ ꯂꯦꯞꯃꯤꯟꯅꯗꯨꯅ ꯑꯄꯨꯟꯕꯒꯤ ꯈꯣꯜꯂꯥꯎ ꯑꯃ ꯂꯥꯎꯃꯤꯟꯅꯗꯨꯅ ꯃꯅꯤꯄꯨꯔꯒꯤ ꯇꯨꯡꯂꯝꯆꯠ ꯁꯦꯝꯅꯕ ꯍꯣꯠꯅꯕꯗ ꯑꯄꯨꯟꯕ ꯊꯧꯗꯥꯡ ꯂꯧꯃꯤꯟꯅꯔꯁꯤ ꯍꯥꯏꯈꯤ꯫ ꯑꯃꯔꯣꯝꯗ, ꯈꯣꯏꯖꯨꯃꯥꯟꯗꯁꯨ ꯃꯅꯤꯄꯨꯔꯗꯒꯤ ꯑꯐꯁꯄꯥ ꯂꯧꯊꯣꯛꯎ, ꯀꯨꯀꯤ ꯇꯦꯔꯣꯔꯤꯁꯁꯤꯡꯒ ꯆꯠꯊꯕ ꯁꯨ ꯈꯨꯗꯛꯇ ꯍꯟꯗꯣꯛꯎ, ꯀꯨꯀꯤ MLA 10 ꯇꯦꯔꯣꯔꯤꯁꯅꯤ ꯂꯧꯊꯣꯛꯎ, ꯃꯅꯤꯄꯨꯔ NRC ꯆꯠꯅꯍꯜꯂꯨ ꯍꯥꯏꯕ ꯗꯤꯃꯥꯟꯗ ꯈꯣꯏꯖꯨꯃꯥꯟ ꯀꯩꯊꯦꯜꯗ ꯋꯥꯀꯠ ꯃꯤꯐꯝ ꯆꯪꯁꯤꯟꯈ꯭ꯔꯦ꯫ ꯈꯣꯏꯖꯨꯃꯥꯟ ꯑꯄꯨꯟꯕ ꯆꯥꯎꯈꯠ ꯊꯧꯔꯥꯡ ꯂꯨꯞꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯗ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯅ ꯀꯨꯀꯤ MLA 10 ꯇꯦꯔꯣꯔꯤꯁꯅꯤ ꯂꯧꯊꯣꯛꯀꯗꯕꯅꯤ, ꯃꯤꯆꯝ ꯐꯥꯖꯤꯜꯂꯒ ꯇꯝꯊꯤꯅ ꯍꯥꯠꯈꯤꯕ ꯇꯦꯔꯣꯔꯤꯁꯀꯤ ꯊꯧꯑꯣꯡꯅꯤ꯫ ꯃꯅꯤꯄꯨꯔꯗ NRC ꯆꯠꯅꯍꯜꯂꯨ ꯑꯃꯗꯤ ꯑꯐꯁꯄꯥ ꯂꯧꯊꯣꯛꯎ ꯍꯥꯏꯅ ꯏꯕ ꯄ꯭ꯂꯦꯀꯥꯔꯗ ꯀꯌꯥ ꯁꯤꯖꯤꯟꯅꯈꯤ꯫ ꯈꯣꯡꯖꯪ ꯑꯁꯤꯗ ꯁꯔꯨꯛ ꯌꯥꯈꯤꯕꯤ ꯈꯣꯏꯖꯨꯃꯥꯟ ꯑꯄꯨꯟꯕ ꯆꯥꯎꯈꯠ ꯊꯧꯔꯥꯡ ꯂꯨꯞ ꯋꯨꯃꯦꯟꯁ ꯋꯤꯡꯒꯤ ꯁꯦꯀ꯭ꯔꯦꯇꯔꯤ Th ꯁꯨꯟꯗꯔꯤꯅ ꯐꯣꯡꯗꯣꯛꯈꯤꯕꯗ, ꯏꯟꯗꯤꯌꯥ ꯑꯃꯗꯤ ꯃꯅꯤꯄꯨꯔ ꯂꯩꯉꯥꯛꯅ ꯊꯥ 18 ꯍꯦꯜꯂꯕ ꯏꯔꯥꯡ ꯑꯁꯤ ꯂꯣꯏꯁꯤꯟꯅꯅꯕ ꯊꯕꯛ ꯄꯥꯏꯈꯠꯂꯨ꯫ ꯀꯨꯀꯤ MLA 10 ꯑꯃꯗꯤ ꯃꯈꯣꯏꯒ ꯆꯠꯃꯤꯟꯅꯔꯤꯕ CSO organisation ꯈꯨꯗꯤꯡꯃꯛ ꯇꯦꯔꯣꯔꯤꯁ ꯑꯣꯔꯒꯅꯥꯏꯖꯦꯁꯟꯅꯤ ꯍꯥꯏꯅ ꯂꯥꯎꯊꯣꯛꯀꯗꯕꯅꯤ꯫ ꯗꯤꯃꯥꯟ ꯑꯁꯤ ꯊꯕꯛꯇ ꯑꯣꯟꯊꯣꯛꯄ ꯉꯝꯗ꯭ꯔꯕꯗꯤ ꯏꯟꯗꯤꯌꯥ ꯑꯃꯗꯤ ꯃꯅꯤꯄꯨꯔ ꯂꯩꯉꯥꯛꯀꯤ ꯃꯊꯛꯇ ꯄꯨꯕ ꯊꯥꯡꯕ ꯉꯝꯗꯕ ꯑꯀꯟꯕ ꯈꯣꯡꯖꯪ ꯀꯌꯥ ꯆꯪꯁꯤꯜꯂꯛꯄ ꯌꯥꯏ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯨꯀꯤ ꯇꯦꯔꯣꯔꯤꯁꯁꯤꯡ ꯅꯣꯡꯃꯩ ꯀꯥꯞꯇꯨꯅ ꯇꯥꯟꯈ꯭ꯔꯦ ꯍꯥꯏꯔꯤ꯫ ꯉꯁꯤ ꯅꯨꯡꯊꯤꯜ ꯄꯨꯡ 1ꯔꯣꯝ ꯇꯥꯔꯛꯄ ꯃꯇꯝꯗ ꯏꯝꯐꯥꯜ ꯋꯦꯁꯀꯤ ꯃꯅꯨꯡ ꯆꯟꯅ ꯂꯩꯕ ꯂꯝꯁꯥꯡ PSꯅ ꯀꯣꯜꯂꯤꯕ ꯀꯥꯎꯇ꯭ꯔꯨꯛ ꯆꯤꯡꯊꯛꯇꯒꯤ ꯀꯨꯀꯤ ꯇꯦꯔꯣꯔꯤꯁꯁꯤꯡ ꯃꯔꯤ ꯃꯔꯤ ꯀꯨꯝꯊꯔꯛꯄꯗꯒꯤ ꯃꯐꯝ ꯑꯁꯤꯕꯨ ꯉꯥꯛ ꯁꯦꯜꯂꯤꯕ ꯁ꯭ꯇꯦꯠ ꯐꯣꯔꯁꯅ ꯃꯈꯣꯏ ꯇꯝꯅ ꯅꯣꯡꯃꯩ ꯔꯥꯎꯟ ꯑꯅꯤ ꯑꯍꯨꯝ ꯀꯥꯞꯁꯤꯟꯗꯨꯅ ꯇꯥꯟꯊꯣꯛꯈ꯭ꯔꯦ ꯍꯥꯏꯔꯤ꯫ ꯁꯦꯀꯨꯔꯤꯇꯤ ꯐꯣꯔꯁꯀꯤ ꯃꯥꯏꯀꯩꯗꯒꯤ ꯅꯣꯡꯃꯩ ꯀꯥꯞꯂꯨꯕꯗꯒꯤ ꯃꯈꯣꯏꯅꯁꯨ ꯍꯟꯗꯨꯅ ꯅꯣꯡꯃꯩ ꯔꯥꯎꯟ ꯈꯔ ꯀꯥꯞꯂꯝꯂꯒ ꯃꯐꯝ ꯑꯗꯨ ꯊꯥꯗꯣꯛꯇꯨꯅ ꯆꯤꯡꯊꯛꯂꯣꯝꯗ ꯍꯟꯗꯨꯅ ꯆꯦꯟꯈꯠꯈ꯭ꯔꯦ ꯍꯥꯏꯔꯤ꯫ ꯑꯗꯨꯃꯥꯏꯅꯃꯛ ꯊꯧꯗꯣꯛ ꯑꯁꯤꯗ ꯑꯁꯣꯛ ꯑꯄꯟꯗꯤ ꯌꯥꯎꯈꯤꯗꯦ ꯍꯥꯏꯅꯁꯨ ꯄꯥꯎꯁꯤꯗ ꯃꯈꯥ ꯇꯥꯅꯁꯨ ꯔꯤꯄꯣꯔꯠ ꯇꯧꯔꯤ꯫ ꯑꯃꯔꯣꯝꯗꯅ, ꯁ꯭ꯄꯤꯀꯔꯅ ꯑꯦꯛꯁꯟ ꯂꯧꯈꯠꯅꯕ ꯑꯦꯛꯁꯄꯔꯠꯁꯤꯡꯒ ꯃꯤꯐꯝ ꯄꯥꯡꯊꯣꯛꯇꯨꯅ ꯈꯟꯅꯈ꯭ꯔꯦ ꯍꯥꯏꯕ ꯔꯤꯄꯣꯔꯠ ꯑꯃꯈꯛꯇꯪ ꯃꯌꯥꯝꯗ ꯇꯦꯟꯇꯛꯅ ꯊꯝꯖꯒꯦ꯫ ꯂꯣꯏꯁꯤꯜꯂꯛꯄ ꯑꯣꯏꯅ, ꯍꯧꯈꯤꯕ ꯃꯦ 3, ꯏꯪ 2023ꯒꯤ ꯅꯨꯡꯊꯤꯜꯗꯒꯤ ꯀꯨꯀꯤ ꯇꯦꯔꯣꯔꯤꯁꯅ ꯃꯤꯇꯩꯗ ꯑꯇꯝꯅꯅ ꯑꯣꯟꯁꯤꯟꯗꯨꯅ ꯇꯝꯊꯤꯔꯕ ꯂꯥꯟ ꯆꯠꯊꯔꯛꯈ꯭ꯔꯕ ꯃꯇꯨꯡ, ꯆꯍꯤ 3000 ꯍꯦꯟꯕꯒꯤ ꯄꯨꯋꯥꯔꯤꯒ ꯁꯥꯒꯣꯟꯅꯔꯛꯂꯤꯕ ꯃꯅꯤꯄꯨꯔꯕꯨ ꯊꯨꯒꯥꯏꯔꯒ ꯁꯦꯄꯔꯦꯠ ꯑꯦꯗꯃꯤꯅꯤꯁꯇ꯭ꯔꯦꯁꯟ ꯂꯧꯒꯅꯤ ꯍꯥꯏꯗꯨꯅ ꯗꯤꯃꯥꯟ ꯇꯧꯔꯛꯈꯤꯕ ꯀꯨꯀꯤ-ꯖꯧ MLA 10ꯒꯤ ꯃꯊꯛꯇ ꯂꯧꯈꯠꯄ ꯌꯥꯕ ꯑꯦꯛꯁꯟ ꯂꯧꯈꯠꯅꯕ ꯑꯃꯁꯨꯡ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯈꯟꯅꯕꯒꯤ ꯃꯤꯐꯝ ꯑꯃ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯇ꯭ꯌꯕ꯭ꯔꯇꯅ ꯑꯈꯪ ꯑꯍꯩ ꯑꯦꯛꯁꯄꯔꯠꯁꯤꯡꯒ ꯐꯝꯃꯤꯟꯅꯗꯨꯅ ꯈꯟꯅꯕ ꯍꯧꯈꯤꯕꯒ, ꯇꯦꯔꯣꯔꯤꯁꯀꯤ ꯊꯧꯑꯣꯡ ꯆꯠꯊꯔꯛꯂꯤꯕ ꯀꯨꯀꯤ ꯇꯦꯔꯣꯔꯤꯁꯁꯤꯡ ꯃꯊꯧ ꯁꯪꯂꯤꯕ ꯀꯨꯀꯤ ꯐꯨꯔꯨꯞꯀꯤ MLA 10 ꯁ꯭ꯄꯤꯀꯔꯅ ꯑꯦꯛꯁꯟ ꯂꯧꯈꯠꯅꯕ ꯑꯦꯛꯁꯄꯔꯠꯁꯤꯡꯒ ꯃꯤꯐꯝ ꯄꯥꯡꯊꯣꯛꯇꯨꯅ ꯈꯟꯅꯈ꯭ꯔꯦ ꯍꯥꯏꯕ ꯔꯤꯄꯣꯔꯠ ꯑꯃꯈꯛꯇꯪ ꯊꯥꯖꯅꯤꯡꯉꯥꯏ ꯑꯣꯏꯕ ꯃꯌꯥꯝꯗ ꯊꯝꯖꯔꯤ꯫ ꯇꯦꯟꯇꯛꯄ ꯑꯇꯣꯞꯄ ꯂꯣꯏꯁꯤꯜꯂꯛꯄ ꯑꯣꯏꯅ ꯍꯦꯗꯂꯥꯏꯟ ꯑꯃꯅ, ꯀꯨꯀꯤꯁꯤꯡꯅ ꯖꯤꯔꯤꯕꯥꯝꯗ ꯃꯤꯆꯝ ꯇꯔꯨꯛ ꯍꯥꯠꯈꯤꯕ ꯌꯥꯅꯤꯡꯗꯦ ꯍꯥꯏꯅ ꯃꯍꯥꯕꯂꯤ ꯀꯕꯨꯏ ꯈꯨꯜꯗ ꯆꯠꯊꯈꯤꯕ ꯋꯥꯀꯠ ꯃꯤꯐꯝ ꯆꯠꯊꯈ꯭ꯔꯦ ꯍꯥꯏꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦꯅ ꯆꯦꯅꯦꯜ ꯑꯁꯤꯒꯤ ꯃꯥꯏꯀꯩꯗꯒꯤꯁꯨ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫